ꯑꯍꯥꯟꯕꯃꯛꯇꯗ ꯃꯌꯥꯝ ꯄꯨꯝꯅꯃꯛꯄꯨ ꯈꯨꯔꯨꯝꯖꯔꯤ꯫ ꯂꯣꯏꯅ ꯂꯣꯏꯅꯅ ꯍꯤꯌꯥꯡꯒꯩꯒꯤ ꯅꯤꯅꯤ ꯄꯥꯟꯕ ꯅꯤꯉꯣꯜ ꯆꯥꯛꯀꯧꯕꯅ ꯂꯥꯛꯄꯗ ꯀꯪꯂꯩꯄꯥꯛꯀꯤ ꯅꯨꯡꯁꯤꯖꯔꯕ ꯏꯆꯦ ꯏꯆꯜꯁꯤꯡ ꯑꯃꯗꯤ ꯀꯪꯂꯩꯄꯥꯛꯀꯤ ꯃꯤꯌꯥꯝ ꯄꯨꯝꯅꯃꯛꯄꯨ ꯔꯣꯝ ꯃꯩꯇꯩꯅ ꯌꯥꯏꯐ ꯄꯥꯎꯖꯦꯜ ꯄꯤꯖꯔꯤ꯫ ꯑꯦꯗꯚꯥꯟꯁ ꯍꯦꯄꯤ ꯅꯤꯉꯣꯜ ꯆꯥꯛꯀꯧꯕ꯫ ꯆꯥꯛꯀꯧꯕ ꯅꯨꯃꯤꯠ ꯑꯁꯤꯗ ꯑꯩꯒꯤ ꯏꯆꯦ ꯏꯆꯜꯁꯤꯡ ꯑꯃꯗꯤ ꯀꯪꯂꯩꯄꯥꯛꯀꯤ ꯃꯤꯌꯥꯝ ꯄꯨꯝꯅꯃꯛꯅ ꯍꯥꯏꯔꯤꯕ ꯅꯨꯃꯤꯠ ꯑꯁꯤꯕꯨ ꯇꯦꯛꯇ ꯀꯥꯏꯗꯅ, ꯑꯋꯥ ꯑꯅꯥ ꯌꯥꯎꯗꯅ, ꯃꯣꯃꯣꯟ ꯃꯤꯅꯣꯛꯀ ꯂꯣꯏꯅꯅ ꯄꯥꯡꯊꯣꯛꯄ ꯉꯝꯕ ꯑꯣꯏꯔꯁꯅꯨ ꯍꯥꯏꯅ ꯏꯁꯣꯔꯒꯤ ꯃꯐꯝꯗ ꯊꯧꯅꯤꯖꯔꯤ꯫ ꯑꯗꯣ ꯉꯁꯤ ꯃꯌꯥꯝ ꯑꯩꯅ ꯄꯨꯖꯔꯛꯂꯤꯕ ꯃꯦꯖꯤꯛꯁꯦ ꯃꯌꯥꯝ ꯏꯟꯗꯤꯌꯥꯒꯤ ꯃꯦꯟꯇꯦꯂꯤꯖꯝꯗ ꯅꯝꯕꯔ 1 ꯍꯥꯏꯇꯥꯔꯦꯅꯦꯀꯣ꯫ ꯃꯥꯒꯤ ꯂꯝꯕꯥ ꯂꯩꯇꯦ, ꯍꯥꯏꯗꯤ ꯏꯟꯗꯤꯌꯥꯒꯤ ꯈ꯭ꯋꯥꯏꯗꯒꯤ ꯅꯝꯕꯔ 1 ꯃꯦꯟꯇꯦꯂꯤꯖꯝꯗꯀꯣ ꯃꯦꯖꯤꯛꯁꯤꯌꯥꯟ ꯁꯨꯍꯥꯅꯤ ꯁꯥꯍꯒꯤ ꯃꯦꯖꯤꯛ ꯑꯃꯈꯛ ꯑꯩ ꯔꯤꯚꯤꯜ ꯇꯧꯖꯔꯛꯀꯦ꯫ ꯉꯁꯤꯗꯒꯤ ꯍꯞꯇꯥ 2ꯒꯤ ꯃꯃꯥꯡꯗ ꯎꯠꯈꯤꯕ ꯁꯣꯅꯤꯀꯣ꯫ ꯑꯗꯣ ꯃꯥꯒꯤ ꯃꯦꯖꯤꯛꯁꯦ ꯃꯥꯅ ꯇꯧꯔꯤꯕꯗꯨꯃꯛ ꯅꯠꯇ꯭ꯔꯒꯁꯨ ꯃꯥꯅ ꯇꯧꯔꯤꯗꯨꯒ ꯆꯞ ꯃꯥꯟꯅꯅ ꯑꯩ ꯀꯣꯄꯤ ꯇꯧꯖꯔꯛꯀꯦ꯫ ꯃꯥꯒꯤ ꯚꯤꯗꯤꯑꯣꯗꯣ ꯃꯇꯦꯛ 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 ꯍꯥꯟꯅ ꯌꯦꯡꯃꯤꯟꯅꯔꯁꯤ꯫ ꯀꯩꯒꯤꯅꯣꯗꯤ ꯄꯨꯂꯞ ꯍꯥꯞꯄꯒꯗꯤꯀꯣ, ꯀꯣꯄꯤꯔꯥꯏꯠ ꯁ꯭ꯇ꯭ꯔꯥꯏꯛꯀꯨꯝꯕ, ꯀꯣꯄꯤꯔꯥꯏꯠ ꯀ꯭ꯂꯦꯝꯒꯨꯝꯕ ꯂꯥꯛꯀꯗꯕ꯫ ꯑꯗꯨꯅ ꯃꯇꯦꯛ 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 ꯌꯦꯡꯕꯗ ꯈꯤꯇꯪ ꯅꯨꯡꯉꯥꯏꯇ꯭ꯔꯒꯁꯨ ꯃꯌꯥꯝꯅ ꯉꯥꯛꯄꯤꯒꯅꯤ꯫ ꯌꯦꯡꯕ ꯂꯣꯏꯔꯀꯥꯟꯗ ꯃꯥꯅ ꯇꯧꯔꯤꯕ ꯃꯦꯖꯤꯛꯇꯣ ꯃꯇꯧ ꯀꯝꯗꯧꯅ ꯇꯧꯔꯤꯅꯣ ꯍꯥꯏꯕꯗꯣ ꯃꯥꯅ ꯇꯧꯔꯤꯗꯨꯒ ꯆꯞ ꯃꯥꯟꯅꯗ꯭ꯔꯒꯁꯨ ꯈꯤꯇꯪ ꯊꯩꯗꯣꯛꯑꯒ, ꯑꯗꯨꯝ ꯃꯥꯟꯅꯕꯤ ꯃꯑꯣꯡꯗ ꯑꯩ ꯚꯤꯗꯤꯑꯣꯗꯣ ꯔꯤꯚꯤꯜꯗꯣ ꯇꯧꯖꯔꯛꯀꯦ꯫ ꯂꯣꯏꯔꯐꯥꯎ ꯌꯦꯡꯕꯤꯌꯨ꯫ ꯑꯗꯨꯗꯤ ꯃꯌꯥꯝ ꯚꯤꯗꯤꯑꯣꯗꯣ ꯍꯥꯟꯅ ꯌꯦꯡꯃꯤꯟꯅꯔꯁꯤ, ꯑꯗꯨꯒ ꯔꯤꯚꯤꯜ ꯇꯧꯖꯔꯛꯀꯦ꯫ Open it later. ठीक है, पर अभी मैं चाहती हूँ उसको संभाल के रखेंगे। Thank you so much. ꯁꯨꯍꯥꯅꯤ ꯁꯥꯍꯅ ꯍꯦꯛ ꯂꯥꯛꯄꯒ ꯁꯟꯗꯤꯞ ꯃꯍꯦꯁꯣꯔꯤꯗ ꯍꯦꯛ ꯒꯤꯐ ꯑꯃ ꯄꯤꯈ꯭ꯔꯦꯀꯣ, ꯍꯥꯏꯗꯤ ꯆꯦ ꯃꯀꯣꯟ ꯑꯃ ꯄꯤꯔꯦꯀꯣ꯫ ꯑꯗꯨꯒ 6 डिजिट का तक चलेगा, उससे ꯑꯗꯨꯒ ꯑꯃꯨꯛ ꯌꯦꯡꯃꯤꯟꯅꯔꯁꯤꯀꯣ꯫ 6 डिजिट में डेट आ जाती है, उससे नंबर क्या चाहिए? पहले अच्छा, ठीक है, हाथ नीचे कर दो, ये सभी के ऊपर है। हाँ, बताइए। 27, 6185। तो प्लस सर। ꯁꯤꯗꯩꯗ ꯃꯥꯅ ꯀꯥꯜꯀꯨꯂꯦꯇꯔ ꯑꯃ ꯄꯨꯊꯣꯔꯛꯑꯦꯕꯀꯣ ꯃꯌꯥꯝ, ꯍꯥꯏꯗꯤ ꯃꯥꯒꯤ ꯐꯣꯟꯗꯒꯤ ꯀꯥꯜꯀꯨꯂꯦꯇꯔ ꯑꯃ ꯄꯨꯊꯣꯔꯛꯑꯦ꯫ ꯄꯨꯊꯣꯔꯛꯀꯥꯟꯗ ꯃꯥꯅ ꯍꯥꯏꯁꯦ ꯃꯌꯥꯝ ꯑꯣꯗꯤꯌꯦꯟꯁꯁꯤꯡꯁꯤꯗꯀꯣ, ꯍꯥꯏꯗꯤ 5, 6 ꯗꯤꯖꯤꯠ ꯃꯁꯤꯡ ꯈꯔ, ꯅꯝꯕꯔ ꯈꯔ ꯃꯉꯣꯟꯗ ꯍꯥꯏꯔꯛꯑꯣ ꯍꯥꯏꯔꯦꯕꯀꯣ꯫ ꯍꯥꯏꯗꯤ ꯑꯣꯗꯤꯌꯦꯟꯁ ꯑꯦꯅꯤ ꯔꯦꯟꯗꯝ, ꯃꯥꯒꯤ ꯋꯥꯈꯜꯗ ꯂꯥꯛꯄ ꯑꯦꯅꯤ ꯅꯝꯕꯔ, ꯑꯗꯨꯒ 5, 6 ꯗꯤꯖꯤꯠ ꯑꯣꯏꯒꯗꯕꯀꯣ, ꯑꯗꯨ ꯍꯥꯏꯔꯦ꯫ ꯁꯤꯗꯩꯗ ꯇ꯭ꯔꯤꯛ ꯑꯃ ꯑꯗꯨꯝ ꯂꯩꯔꯕꯅꯤꯀꯣ ꯃꯌꯥꯝ꯫ ꯁꯤꯗ ꯃꯌꯥꯝꯅ ꯂꯣꯏ ꯍꯥꯏꯔꯛꯑꯦꯀꯣ꯫ ꯃꯤ ꯃꯉꯥ ꯇꯔꯨꯛꯅ ꯍꯥꯏꯔꯛꯑꯦ, ꯍꯥꯏꯗꯤ ꯔꯦꯟꯗꯝ ꯅꯝꯕꯔ꯫ ꯁꯤꯗꯩꯁꯤꯗ ꯃꯌꯥꯝꯅ ꯍꯥꯏꯔꯛꯄ ꯑꯩꯈꯣꯏꯒꯤ ꯔꯦꯟꯗꯝ ꯅꯝꯕꯔꯁꯤꯡꯗꯣ ꯄꯨꯟꯁꯤꯜꯂꯀꯥꯟꯗ 9844 ꯇꯥꯔꯦꯕꯀꯣ꯫ ꯍꯥꯏꯗꯤ ꯔꯤꯖꯜꯁꯦ ꯃꯌꯥꯝꯁꯤꯗꯒꯤ ꯃꯁꯤꯡ ꯃꯉꯥ ꯍꯥꯏꯔꯛꯄ, ꯇꯔꯨꯛ ꯍꯥꯏꯔꯛꯄ, ꯑꯅꯤ ꯍꯥꯏꯔꯛꯄ, ꯑꯍꯨꯝ ꯍꯥꯏꯔꯛꯄ ꯑꯣꯗꯤꯌꯦꯟꯁꯁꯤꯡꯁꯤꯗꯒꯤ ꯅꯝꯕꯔ ꯑꯃꯃꯝ ꯂꯣꯏ ꯍꯥꯏꯍꯜꯂꯦ, ꯍꯥꯏꯗꯤ ꯃꯥꯏ ꯃꯥꯏ ꯋꯥꯈꯜꯗ ꯂꯥꯛꯄꯗꯣ꯫ ꯑꯗꯨꯒ ꯁꯤꯗꯩꯗ ꯁꯟꯗꯤꯞ ꯃꯍꯦꯁ꯭ꯋꯔꯤꯗ ꯄꯤꯈ꯭ꯔꯦꯀꯣ꯫ बंद करेंगे एंड रैंडमली थोड़े नंबर्स प्रेस कर दीजिए। Keep pressing a few numbers randomly. Just keep pressing. Go on. Keep pressing more, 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 more. Sandeep ꯃꯍꯦꯁ꯭ꯋꯔꯤꯗ ꯃꯥꯅ ꯄꯤꯔꯀꯥꯟꯗ ꯍꯥꯏꯁꯦ, ꯃꯤꯠ ꯎꯏꯁꯜꯂꯀꯥꯟꯗ ꯑꯩꯈꯣꯏꯒꯤ ꯃꯥꯅ ꯀꯤ ꯈꯔ ꯄ꯭ꯔꯦꯁ ꯇꯧꯁꯤꯅꯦꯕ, ꯋꯥꯟ ꯗꯤꯖꯤꯠꯇꯣ ꯈꯔ ꯃꯤꯠ ꯎꯏꯁꯜꯂꯒ ꯍꯥꯏꯇꯥꯔꯦ, ꯃꯤꯠ ꯌꯦꯡꯗꯕꯤꯗ ꯄ꯭ꯔꯦꯁ ꯇꯧꯁꯤꯅꯦꯕꯀꯣ꯫ ꯑꯗꯨꯒ ꯁꯟꯗꯤꯞ ꯃꯍꯦꯁ꯭ꯋꯔꯤꯅ ꯄ꯭ꯔꯦꯁ ꯇꯧꯔꯦ꯫ प्रेस हो रहे हैं। हाँ, I think enough है सर, बहुत ज्यादा है। ठीक है। ओपन कर लीजिए अपनी आंखें और जो नंबर है आप दिखा सकते हैं कैमरा को और आउट लाउड भी बोलेंगे ताकि मोनिका भी उसे ऐड कर दे। ꯇꯧꯔꯕ ꯃꯇꯨꯡꯗ ꯃꯥꯅ ꯏꯔꯝꯃꯤꯁꯦ ꯃꯌꯥꯝ 18 ꯀ꯭ꯔꯣꯔ 4 ꯂꯥꯈ 39,014ꯅꯦꯕ꯫ Is equal to ꯑꯗꯨꯒ ꯏꯀ꯭ꯋꯦꯜ ꯇꯨ ꯅꯝꯃꯣ ꯍꯥꯏꯔꯦꯀꯣ꯫ 1844 1844 8858. 8858. So 18448858. Correct, sir? बिल्कुल। We can ꯑꯗꯨꯒ ꯂꯥꯛꯏꯕ ꯔꯤꯖꯜꯁꯤꯅ 18448858ꯅꯦꯕꯀꯣ ꯃꯌꯥꯝ ꯂꯥꯛꯏꯁꯦ꯫ ꯑꯗꯨꯒ ꯁꯤꯗ ꯑꯃꯨꯛ ꯌꯦꯡꯃꯤꯟꯅꯁꯤꯀꯣ, ꯃꯥꯅ ꯉꯁꯥꯏ ꯒꯤꯐ ꯄꯤꯈꯤꯕ ꯆꯦꯗꯣ ꯑꯗꯨ ꯍꯥꯡꯇꯣꯛꯑꯒ ꯌꯦꯡꯃꯤꯟꯅꯔꯁꯤꯀꯣ꯫ प्यार से सर, धीरे धीरे, धीरे धीरे। I'll hold it from one side. ये तो भाई सबको दिखाना बनता है, ये तो कमाल हो रहा है। Wait, wait. I want to. हाँ, ये आ You want to say? Okay, that's one. Eight. मैं इधर भी दिखा. ꯐꯖꯗ꯭ꯔꯣ ꯃꯌꯥꯝ? ꯃꯥꯅ ꯉꯁꯥꯏꯒꯤ ꯏꯔꯀꯥꯟꯗꯅꯦꯕ ꯃꯥꯅ ꯁꯤ ꯇꯥꯔꯛꯀꯗꯕ ꯃꯌꯥꯝꯗꯨꯅ ꯍꯥꯏꯕ ꯃꯁꯤꯡꯗꯣ, ꯍꯥꯏꯗꯤ ꯗꯤꯖꯤꯠꯇꯣ, ꯑꯗꯨꯗꯣ, ꯑꯗꯨꯗꯨꯒꯤ ꯑꯦꯗ ꯇꯧꯔꯀꯥꯟꯗ, ꯄ꯭ꯂꯁ ꯇꯧꯔꯀꯥꯟꯗ ꯇꯥꯔꯛꯀꯗꯕ ꯔꯤꯖꯜꯗꯣ ꯃꯥꯅ ꯍꯥꯟꯅ ꯁꯟꯗꯤꯞ ꯃꯍꯦꯁ꯭ꯋꯔꯤꯗ ꯄꯤꯈꯤꯕ ꯒꯤꯐꯇꯨꯗ ꯏꯔꯒ ꯊꯝ ꯂꯩꯔꯝꯃꯦꯕ꯫ ꯑꯗꯨ ꯑꯣꯏ ꯇꯥꯔꯗꯤ ꯃꯌꯥꯝ ꯃꯦꯖꯤꯛꯁꯦ ꯐꯖꯗ꯭ꯔꯣ ꯁꯤ ꯃꯦꯖꯤꯛꯁꯦ? ꯑꯗꯨ ꯁꯤ ꯃꯦꯖꯤꯛꯁꯦ ꯑꯩꯅ ꯌꯥꯝ ꯀꯟꯅ ꯃꯥꯒꯤ ꯇ꯭ꯌꯨꯇꯣꯔꯤꯌꯦꯜ, ꯃꯥꯒꯤ ꯁꯦꯀ꯭ꯔꯦꯠ ꯇ꯭ꯔꯤꯛꯁꯇꯣ ꯐꯥꯅꯕ ꯀꯟꯅ ꯍꯣꯠꯅꯖꯕꯅꯤ꯫ ꯑꯗꯣ ꯍꯥꯏꯗꯤ ꯃꯥꯗꯤ 25 ꯌꯔꯁꯇꯒꯤ ꯃꯦꯖꯤꯛ ꯇꯧꯔ ꯂꯥꯛꯄꯅꯤꯅ ꯐꯥꯕ ꯉꯝꯗ꯭ꯔꯦꯕꯀꯣ꯫ ꯃꯥꯁꯦ ꯌꯥꯝ ꯆꯨꯝꯅ, ꯅꯤꯌꯣꯝ ꯆꯨꯝꯅ ꯇꯧꯋꯦꯕ ꯃꯦꯖꯤꯛꯁꯦ꯫ ꯍꯥꯏꯗꯤ ꯃꯦꯖꯤꯛꯇꯤ ꯃꯦꯖꯤꯛꯅꯤꯀꯣ, ꯃꯥ ꯂꯥꯏ ꯅꯠꯇꯦꯕ, ꯃꯥ ꯀꯩꯅꯣ ꯅꯠꯇꯦ, ꯍꯥꯏꯗꯤ ꯄꯋꯥꯔ ꯄꯥꯏꯕ ꯃꯤ ꯅꯠꯇꯦꯕꯀꯣ, ꯃꯦꯖꯤꯛꯅꯤ꯫ ꯑꯗꯣ ꯃꯥꯒꯤ ꯃꯦꯖꯤꯛꯁꯦ ꯐꯥꯕ ꯉꯝꯗ꯭ꯔꯦ ꯑꯩꯅꯀꯣ꯫ ꯑꯗꯣ ꯐꯥꯕ ꯉꯝꯗꯕꯗꯣ ꯑꯩꯅ ꯃꯥꯒꯤ ꯃꯦꯖꯤꯛꯁꯤꯒ ꯆꯞ ꯃꯥꯟꯅꯕ ꯀꯣꯄꯤ ꯍꯥꯏꯇꯥꯔꯦ, ꯆꯞ ꯃꯥꯟꯅꯅꯤꯀꯣ, ꯑꯗꯨꯒ ꯀꯣꯄꯤꯗꯤ ꯑꯣꯏꯗꯣꯏꯕ꯫ ꯑꯗꯨꯃ ꯑꯩ ꯇꯧꯖꯔꯒꯦ ꯃꯌꯥꯝꯗ, ꯑꯗꯨ ꯃꯌꯥꯝ ꯌꯦꯡꯃꯤꯟꯅꯔꯁꯤ꯫ ꯑꯗꯣ ꯀꯃꯥꯏꯅ ꯇꯧꯒꯦ ꯍꯥꯏ ꯀꯥꯟꯗ, ꯑꯩꯈꯣꯏꯅ ꯀꯥꯜꯀꯨꯂꯦꯇꯔꯁꯦ ꯃꯌꯥꯝ, ꯃꯥꯅ ꯄꯥꯏꯔꯤꯕ ꯀꯥꯜꯀꯨꯂꯦꯇꯔꯁꯤꯁꯨ ꯃꯌꯥꯝ, ꯑꯩꯅ ꯄꯥꯏꯔꯤꯕ ꯀꯥꯜꯀꯨꯂꯦꯇꯔꯁꯤꯒ ꯆꯞ ꯃꯥꯟꯅꯗꯣꯏꯅꯤꯀꯣ ꯃꯥꯟꯅꯕꯗꯤ꯫ ꯑꯗꯨꯗ ꯃꯥꯅ ꯇꯧꯔꯤꯕ ꯇ꯭ꯔꯤꯛꯁꯦ ꯁꯤ ꯐꯥꯕ ꯉꯝꯗꯕꯩ ꯋꯥꯅꯦꯕ꯫ ꯀꯥꯜꯀꯨꯂꯦꯇꯔꯗꯤ ꯐꯣꯟꯒꯤ ꯃꯁꯥꯒꯤ ꯌꯥꯎꯖꯕ ꯀꯥꯜꯀꯨꯂꯦꯇꯔꯗꯣ ꯁꯨꯡꯅꯠ ꯅꯠꯇꯦ ꯃꯥꯅ ꯄꯥꯏꯔꯤꯁꯦ ꯃꯌꯥꯝ꯫ ꯑꯩ ꯄ꯭ꯔꯨꯐ ꯄꯤꯖꯒꯦꯕ ꯑꯗꯨꯒꯤꯀꯣ꯫ ꯑꯗꯨꯗ ꯇ꯭ꯔꯤꯛꯇꯣ ꯈꯛꯇꯪ ꯐꯥꯕ ꯉꯝꯗꯕꯩ ꯋꯥꯅꯤ꯫ ꯑꯗꯨꯒ ꯑꯩꯅ ꯇꯧꯗꯣꯏꯁꯤꯁꯨ ꯃꯥꯅ ꯄꯥꯏꯔꯤꯕ ꯀꯥꯜꯀꯨꯂꯦꯇꯔꯁꯤꯗ ꯇꯧꯗꯣꯏꯅꯦꯕ ꯇꯧꯕꯗꯤ꯫ ꯑꯗꯨꯒ ꯇ꯭ꯔꯤꯛꯇꯣ ꯈꯤꯇꯪꯗꯤ ꯈꯦꯠꯅꯔꯅꯤ꯫ ꯑꯗꯨꯒ ꯃꯦꯖꯤꯛꯇꯨꯗꯤ ꯆꯞ ꯃꯥꯟꯅꯅ ꯑꯗꯨꯝ ꯄꯥꯔꯐꯣꯝ ꯇꯧꯕ ꯌꯥꯏꯀꯣ꯫ ꯑꯗꯨꯗꯤ ꯑꯗꯨꯝ ꯄ꯭ꯂꯦ ꯁ꯭ꯇꯣꯔꯗ ꯆꯪꯕꯤꯔꯣꯀꯣ꯫ ꯄ꯭ꯂꯦ ꯁ꯭ꯇꯣꯔꯗ ꯆꯪꯕꯤꯔꯒ ꯃꯦꯖꯤꯛ ꯀꯥꯜꯀꯨꯂꯦꯇꯔ ꯑꯅ ꯁꯔꯆ ꯇꯧꯕꯤꯔꯣ꯫ ꯃꯦꯖꯤꯛ ꯀꯥꯜꯀꯨꯂꯦꯇꯔ, ꯑꯗꯨꯒ ꯑꯁꯤꯗ ꯃꯦꯖꯤꯛꯀꯨꯂꯦꯇꯔ ꯑꯅ ꯑꯃ ꯌꯦꯜꯂꯣ ꯃꯆꯨꯒꯤ ꯑꯃ ꯊꯣꯛꯂꯛꯑꯅꯤꯀꯣ, ꯑꯅꯤꯁꯨꯕꯁꯦ꯫ ꯑꯩ ꯁ꯭ꯀ꯭ꯔꯤꯟ ꯔꯦꯀꯣꯔꯗ ꯊꯥꯗꯣꯛꯆꯔꯛꯀꯦꯀꯣ ꯃꯌꯥꯝ꯫ ꯄ꯭ꯂꯦ ꯁ꯭ꯇꯣꯔꯗ ꯆꯪꯉꯅꯤ, ꯑꯗꯨꯒ ꯃꯦꯖꯤꯛ ꯀꯥꯜꯀꯨꯂꯦꯇꯔ ꯁꯔꯆ ꯇꯧꯔꯅꯤ꯫ ꯑꯩ ꯁꯤꯗ ꯁ꯭ꯀ꯭ꯔꯤꯟ ꯔꯦꯀꯣꯔꯗꯤꯡ ꯊꯥꯗꯣꯛꯆꯔꯦꯀꯣ꯫ ꯑꯗꯨꯒ ꯁꯤꯒꯤ ꯑꯅꯤꯁꯨꯕ ꯌꯦꯜꯂꯣꯒꯤ ꯃꯦꯖꯤꯛꯀꯨꯂꯦꯇꯔ, ꯃꯦꯖꯤꯛ ꯀꯥꯜꯀꯨꯂꯦꯇꯔ ꯍꯥꯏꯁꯦ, ꯁꯤꯁꯦ ꯏꯟꯁꯇꯣꯜ ꯇꯧꯕꯤꯔꯅꯤꯀꯣ꯫ ꯑꯗꯨꯒ ꯏꯟꯁꯇꯣꯜ ꯇꯧꯕꯤꯔꯕ ꯃꯇꯨꯡꯗ ꯃꯌꯥꯝ ꯑꯣꯄꯟ ꯇꯧꯕꯤꯔꯣ꯫ ꯑꯣꯄꯟ ꯇꯧꯕꯤꯔꯀꯥꯟꯗ ꯁꯤꯒꯤ ꯃꯌꯥꯝ ꯌꯦꯡꯕꯤꯌꯣꯕꯀꯣ꯫ ꯁꯤꯒꯤ ꯀꯥꯜꯀꯨꯂꯦꯇꯔꯁꯤꯃꯛ ꯅꯠꯇ꯭ꯔꯥ ꯃꯥꯅ ꯄꯥꯏꯔꯤꯁꯦ? ꯁꯤꯒ ꯆꯞ ꯃꯥꯟꯅꯗ꯭ꯔꯦꯕ ꯃꯌꯥꯝ꯫ ꯁꯤ ꯐꯣꯟꯒꯤ ꯃꯁꯥꯒꯤ ꯌꯥꯎꯖꯕ ꯀꯥꯜꯀꯨꯂꯦꯇꯔ ꯅꯠꯇꯦꯕ ꯁꯦ꯫ ꯍꯥꯏꯗꯤ ꯁꯤ ꯃꯦꯖꯤꯛꯀꯤ ꯀꯥꯜꯀꯨꯂꯦꯇꯔꯅꯦꯕ꯫ ꯃꯥꯅ ꯇꯧꯔꯤꯁꯤꯁꯨ ꯁꯤꯗꯅꯦꯕꯀꯣ꯫ ꯑꯗꯨꯗ ꯇ꯭ꯔꯤꯛꯇꯣ ꯑꯩꯅ ꯀꯃꯥꯏꯅ ꯇꯧꯕꯅꯣ ꯍꯥꯏꯕꯗꯣ ꯐꯥꯕ ꯉꯝꯗꯕꯩ ꯋꯥꯅꯦꯕ꯫ ꯁꯨꯃꯥꯏꯅ ꯁꯤꯗꯒꯤ ꯇꯧꯕ ꯇ꯭ꯔꯤꯛꯅꯦꯕꯀꯣ꯫ ꯑꯗꯨꯗ ꯁꯤꯗ ꯑꯩꯈꯣꯏꯅ ꯇꯧꯗꯣꯏꯁꯤꯅ ꯀꯩꯗꯧꯒꯗꯒꯦ ꯍꯥꯏ ꯀꯥꯟꯗ, ꯁꯤꯒꯤ ꯗꯤꯚꯥꯏꯗꯦꯠ ꯀꯩꯅꯣꯁꯦ, ꯗꯤꯚꯥꯏꯗꯦꯠꯁꯦ ꯁꯤꯗꯩꯗ ꯑꯍꯨꯝꯂꯛ ꯅꯝꯕꯤꯔꯣꯕꯀꯣ꯫ ꯍꯥꯏꯗꯤ ꯌꯦꯟꯅꯕꯒꯤ ꯈꯨꯗꯝꯁꯦ ꯁꯤꯗ ꯑꯍꯨꯝꯂꯛ ꯅꯝꯕꯤꯔꯣ꯫ ꯑꯃ, ꯑꯅꯤ, ꯑꯍꯨꯝ꯫ ꯑꯗꯨꯀꯥꯟꯗ ꯁꯨꯃꯥꯏꯅ ꯀꯩꯅꯣ ꯑꯃ ꯊꯣꯛꯂꯛꯑꯅꯤ, ꯋꯤꯟꯗꯣꯁ ꯑꯃ ꯊꯣꯛꯂꯛꯑꯅꯦꯕꯀꯣ꯫ ꯑꯗ ꯁꯤꯗꯩꯗ ꯁꯦꯠ ꯐꯣꯔꯁ ꯅꯝꯕꯔ ꯑꯅ ꯑꯃ ꯂꯩꯔꯦꯀꯣ꯫ ꯁꯦꯠ ꯐꯣꯔꯁ ꯅꯝꯕꯔꯁꯤꯗ ꯑꯩ ꯃꯥꯅ ꯊꯝꯃꯤꯕ ꯀꯩꯅꯣꯁꯦ ꯊꯝꯃꯁꯦꯕ꯫ ꯍꯥꯏꯗꯤ 18448858ꯁꯦ ꯊꯝꯃꯁꯦꯕꯀꯣ꯫ ꯁꯤ ꯐꯣꯔꯁꯁꯤꯗ ꯑꯗꯨꯝ ꯀ꯭ꯂꯤꯛ ꯇꯧꯔꯀꯥꯟꯗ ꯁꯤꯗ ꯏꯕ ꯌꯥꯏꯀꯣ, ꯑꯗꯨꯝ ꯁꯦꯝꯗꯣꯛꯄ ꯌꯥꯏꯀꯣ꯫ ꯁꯤꯗ 8ꯁꯦ 7 ꯊꯝꯕ ꯌꯥꯏ꯫ ꯑꯗꯒꯤ ꯑꯦꯅꯤ ꯅꯪ ꯁꯤ ꯑꯗꯣꯝꯅ ꯐꯣꯔꯁ ꯇꯧꯔꯒ ꯊꯝꯅꯤꯡꯕ ꯅꯝꯕꯔ ꯁꯤꯗ ꯊꯝꯕ ꯌꯥꯔꯦꯀꯣ꯫ ꯑꯗꯨꯒ ꯃꯈꯥꯗ ꯑꯃꯨꯛ ꯍꯥꯎ ꯃꯦꯅꯤ ꯏꯀ꯭ꯋꯦꯜꯁ, ꯍꯥꯏꯗꯤ ꯏꯀ꯭ꯋꯦꯜ ꯇꯨꯁꯦ ꯀꯌꯥꯔꯛ ꯅꯝꯕꯗ ꯅꯪꯒꯤ ꯁꯤꯒꯤ ꯐꯣꯔꯁ ꯇꯧꯔꯤꯕ ꯅꯝꯕꯔꯁꯦ ꯂꯥꯛꯍꯟꯁꯤꯒꯦ ꯁꯤꯅꯦꯕ꯫ ꯍꯥꯏꯗꯤ ꯏꯀ꯭ꯋꯦꯜ ꯇꯨ ꯑꯅꯤꯔꯛ ꯅꯝꯕꯗ ꯅꯪꯒꯤ ꯐꯣꯔꯁ ꯇꯧꯕ ꯅꯝꯕꯔꯁꯦ ꯂꯥꯛꯍꯟꯁꯤꯔꯥ, ꯑꯍꯨꯝꯂꯛ ꯅꯝꯕꯗ ꯂꯥꯛꯍꯟꯁꯤꯔꯥ, ꯑꯗꯨ ꯅꯪ ꯑꯗꯣꯝꯒꯤ ꯍꯤꯁꯥꯞꯇ ꯂꯩꯔꯅꯤꯀꯣ꯫ ꯁꯤꯗꯩꯗ ꯑꯗꯨ ꯑꯣꯏꯇꯥꯔꯗꯤ ꯑꯩꯗꯤ ꯑꯅꯤꯔꯛ ꯅꯝꯕꯗ ꯂꯥꯛꯍꯜꯂꯒꯦ, ꯑꯗꯨꯗꯤ 2 ꯊꯝꯃꯦꯀꯣ, 2 ꯊꯝꯃꯦꯀꯣ ꯁꯤꯗ꯫ ꯏꯀ꯭ꯋꯦꯜ ꯇꯨ ꯑꯅꯤꯔꯛ ꯅꯝꯕꯗ ꯑꯩꯒꯤ ꯁꯤꯒꯤ ꯐꯣꯔꯁ ꯇꯧꯔꯒ ꯊꯝꯃꯤꯕ ꯅꯝꯕꯔꯁꯦ ꯁꯤ ꯂꯥꯛꯍꯜꯂꯒꯦꯕꯀꯣ꯫ ꯑꯗꯨꯒ ꯁꯤꯗ ꯗꯟ ꯇꯧꯕꯤꯔꯅꯤꯀꯣ꯫ ꯁꯤꯗꯩꯁꯤꯗ ꯍꯧꯖꯤꯛꯀꯤ ꯑꯩꯈꯣꯏꯅ ꯐꯣꯔꯁ ꯇꯧꯔ ꯊꯝꯈ꯭ꯔꯦꯀꯣ ꯃꯌꯥꯝ, ꯏꯀ꯭ꯋꯦꯜ ꯇꯨ ꯑꯅꯤꯔꯛ ꯅꯝꯕꯗ ꯇꯥꯗꯣꯏꯅꯦꯕ꯫ ꯑꯗꯨꯀꯥꯟꯗ ꯑꯣꯗꯤꯌꯦꯟꯁꯁꯤꯡꯗ ꯑꯩꯈꯣꯏꯅ ꯑꯣꯗꯤꯌꯦꯟꯁꯇꯀꯣ ꯅꯝꯕꯔ ꯈꯔ, ꯑꯦꯅꯤ ꯑꯣꯗꯤꯌꯦꯟꯁ ꯑꯃꯃꯝ ꯑꯅꯤ, ꯑꯣꯗꯤꯌꯦꯟꯁ ꯃꯔꯤ ꯃꯉꯥꯗꯒꯤ ꯅꯝꯕꯔ ꯈꯔ ꯂꯧꯕꯤꯔꯅꯤꯀꯣ꯫ 156, 159, 459 ꯍꯥꯏꯔꯁꯤ, 49 ꯍꯥꯏꯔꯦ ꯈꯜꯂꯁꯤꯅꯦ, 496 ꯍꯥꯏꯔꯦ ꯈꯜꯂꯁꯤ, ꯄ꯭ꯂꯁ ꯇꯧꯕꯤꯔꯣꯀꯣ꯫ ꯑꯗꯒꯤ ꯑꯃꯅ ꯑꯃꯨꯛ ꯍꯥꯏꯔꯛꯑꯦ, 874, 748 ꯍꯥꯏꯔꯛꯑꯦ, ꯑꯁꯤꯁꯨ ꯑꯃꯨꯛ ꯄ꯭ꯂꯁ ꯇꯧꯕꯤꯔꯦꯀꯣ꯫ ꯑꯗꯒꯤ 321 ꯀꯥꯏꯅ ꯍꯥꯏꯔꯦ, 6 ꯀꯥꯏꯅ ꯁꯨꯃꯥꯏꯅ ꯍꯥꯏꯔꯦ ꯈꯜꯂꯁꯤ, ꯁꯤꯁꯨ ꯑꯃꯨꯛ ꯄ꯭ꯂꯁ ꯇꯧꯕꯤꯔꯦꯀꯣ꯫ ꯑꯗꯨꯒ 789 ꯍꯥꯏꯔꯦ ꯈꯜꯂꯁꯤ, ꯁꯤꯁꯨ ꯁꯤꯗꯩꯗ ꯂꯣꯏꯁꯤꯜꯂꯦ ꯈꯜꯂꯁꯤꯀꯣ꯫ ꯑꯗꯨꯒ ꯁꯤꯗꯩꯗ ꯏꯀ꯭ꯋꯦꯜ ꯇꯨ ꯑꯃꯨꯛ ꯅꯝꯕꯒꯤꯗꯤ ꯁꯤꯗ ꯂꯥꯛꯏꯕ ꯔꯤꯖꯜꯁꯦ ꯑꯁꯦꯡꯕ ꯔꯤꯖꯜꯅꯦꯕꯀꯣ꯫ ꯑꯗꯨꯀꯥꯟꯗ ꯁꯤꯗ ꯂꯥꯛꯏ, ꯍꯧꯖꯤꯛꯐꯥꯎ ꯇꯥꯔꯛꯏꯕ ꯔꯤꯖꯜꯁꯤꯗꯤ ꯑꯁꯦꯡꯕ ꯔꯤꯖꯜꯅꯦꯕ, ꯍꯥꯏꯗꯤ ꯏꯀ꯭ꯋꯦꯜ ꯇꯨ ꯑꯃꯈꯛ ꯅꯝꯕꯗ ꯇꯥꯔꯛꯏꯕ ꯔꯤꯖꯜꯁꯦ ꯁꯤꯗꯤ ꯑꯁꯦꯡꯕ ꯔꯤꯖꯜꯅꯦꯕ꯫ ꯑꯗꯨꯒ ꯁꯨꯃꯥꯏꯅ ꯅꯝꯃ ꯃꯇꯨꯡꯗ ꯁꯤꯗ ꯄ꯭ꯂꯁ ꯅꯝꯃꯀꯥꯟꯗ ꯃꯥꯅ ꯁꯟꯗꯤꯞ ꯃꯦꯁ꯭ꯔꯥꯗ, ꯁꯟꯗꯤꯞ ꯃꯍꯦꯁꯣꯔꯤꯗ ꯃꯥꯅ ꯀꯥꯜꯀꯨꯂꯦꯇꯔꯗꯣ ꯑꯃꯨꯛ ꯄꯤꯈ꯭ꯔꯦ꯫ ꯀꯥꯜꯀꯨꯂꯦꯇꯔꯗꯣ ꯄꯤꯔꯀꯥꯟꯗ ꯁꯟꯗꯤꯞ ꯃꯍꯦꯁꯣꯔꯤꯅ ꯃꯃꯤꯠ ꯎꯏꯁꯜꯂꯒ ꯗꯤꯖꯤꯠ ꯈꯔ ꯑꯦꯅꯤ ꯀꯤ ꯇꯥꯏꯞ ꯇꯧꯑꯣꯅ ꯍꯥꯏꯔꯦꯀꯣ, ꯑꯦꯅꯤ ꯃꯤꯠ ꯎꯏꯁꯜꯂꯒ ꯅꯝꯃꯣꯅ ꯍꯥꯏꯔꯦ꯫ ꯑꯗꯨꯗ ꯈꯔ ꯅꯝꯃꯦ ꯈꯜꯂꯁꯤꯀꯣ꯫ ꯑꯗꯨꯗ ꯁꯣꯝꯅꯁꯨ ꯁꯤ ꯑꯇꯣꯞꯄ ꯃꯤ ꯑꯃꯗ ꯅꯝꯍꯟꯗꯣꯏꯅꯦꯕꯀꯣ꯫ ꯑꯗꯣ ꯑꯇꯣꯞꯄ ꯃꯤ ꯑꯃꯗ ꯅꯝꯍꯟꯕ ꯃꯇꯝꯗ ꯀꯃꯥꯏꯅ ꯇꯧꯒꯦ ꯍꯥꯏ ꯀꯥꯟꯗ, ꯑꯩꯅ ꯉꯁꯥꯏ ꯐꯣꯔꯁ ꯇꯧꯔ ꯊꯝꯈꯤꯕ ꯗꯤꯖꯤꯠꯇꯣ ꯑꯗꯨꯒ ꯃꯥꯟꯅꯅꯕ ꯍꯥꯏꯕꯤꯌꯣꯕ꯫ ꯍꯥꯏꯗꯤ ꯗꯤꯖꯤꯠ ꯑꯁꯨꯛ ꯅꯝꯃꯨ, ꯅꯠꯇ꯭ꯔꯒꯅ ꯗꯤꯖꯤꯠ ꯑꯁꯨꯛ ꯑꯅ ꯍꯥꯏꯐꯦꯠ ꯍꯥꯏꯍꯧꯕ꯫ ꯅꯠꯇ꯭ꯔꯒꯗꯤ ꯑꯩꯅ ꯉꯁꯥꯏ ꯐꯣꯔꯁ ꯇꯧꯔ ꯊꯝꯈꯤꯕꯗꯨꯒ ꯃꯌꯥꯝꯅ ꯅꯝꯃꯤꯗꯨꯅ ꯈꯤꯇꯪ ꯈꯛꯇ ꯑꯣꯏꯔꯒꯗꯤ, ꯐꯣꯔꯁ ꯇꯝꯃꯤꯗꯨꯅ ꯃꯌꯥꯝ ꯌꯥꯝꯈ꯭ꯔꯒꯗꯤ, ꯃꯌꯥꯝ ꯗꯤꯐ꯭ꯔꯦꯟꯁ ꯑꯣꯏꯈ꯭ꯔꯒꯗꯤ, ꯃꯦꯖꯤꯛꯇꯣ ꯐꯦꯜ ꯑꯣꯏꯔꯅꯤ꯫ ꯑꯗꯨꯅ ꯍꯥꯏꯐꯦꯠ ꯆꯥꯟꯅꯅꯕꯀꯣ, ꯈꯤꯇꯪ ꯈꯦꯠꯅꯍꯟꯕ, ꯍꯥꯏꯗꯤ ꯗꯥꯏꯔꯦꯛꯇꯤ ꯍꯥꯏꯕ ꯉꯝꯗ꯭ꯔꯦ, ꯑꯗꯨꯅ ꯈꯤꯇꯪ ꯈꯦꯠꯅꯍꯜꯂꯅꯤꯀꯣ꯫ ꯍꯥꯏꯗꯤ ꯗꯤꯖꯤꯠ ꯃꯁꯤꯡ ꯍꯥꯏꯐꯦꯠ ꯃꯥꯟꯅꯍꯜꯂꯅꯤ, ꯅꯝꯕꯔꯗꯣ ꯍꯥꯏꯐꯦꯠ ꯃꯥꯟꯅꯍꯜꯂꯅꯤꯀꯣ꯫ ꯑꯗꯨꯗꯤ ꯀꯅꯥꯅ ꯀꯥꯎꯟ ꯇꯧꯔ ꯂꯩꯅꯤ ꯑꯁꯨꯛ ꯌꯥꯝꯕꯁꯤꯗꯤ, ꯅꯠꯇ꯭ꯔꯥ? ꯑꯗꯨꯒ ꯁꯤꯗꯩꯁꯤꯗ ꯑꯩꯈꯣꯏꯅ ꯏꯁ ꯏꯀ꯭ꯋꯦꯜ ꯇꯨ ꯑꯅꯤꯔꯛ ꯅꯝꯕ ꯃꯇꯝꯗꯀꯣ, ꯁꯨꯃꯥꯏꯅ ꯉꯁꯥꯏꯒꯤ ꯏꯁ ꯏꯀ꯭ꯋꯦꯜ ꯇꯨ ꯑꯅꯤꯔꯛ ꯅꯝꯕ ꯃꯇꯝꯗ ꯉꯁꯥꯏ ꯑꯩꯈꯣꯏꯅ ꯐꯣꯔꯁ ꯇꯧꯈꯤꯔꯒ ꯊꯝꯈꯤꯕ ꯃꯁꯤꯡꯗꯣ ꯑꯗꯨ ꯇꯥꯔꯛꯀꯗꯣꯏꯅꯦꯕ꯫ ꯑꯗꯨ ꯑꯣꯏꯇꯥꯔꯗꯤ ꯌꯥꯝ ꯂꯥꯏꯗ꯭ꯔꯥ ꯃꯦꯖꯤꯛꯁꯦ? ꯐꯣꯔꯁ ꯇꯧꯔꯒ ꯊꯝꯈꯤꯕ ꯃꯁꯤꯡꯗꯣ ꯑꯩꯈꯣꯏꯅ ꯍꯥꯟꯅ ꯏꯊꯣꯛꯑ ꯊꯝꯕꯤꯍꯧꯔꯅꯤ ꯅꯥꯀꯟ ꯑꯃꯗ, ꯑꯗꯨꯒ ꯃꯌꯥꯝ ꯑꯣꯗꯤꯌꯦꯟꯁꯇ ꯀꯩꯅꯣ ꯇꯧꯍꯜꯂꯅꯤ, ꯍꯥꯏꯗꯤ ꯑꯃꯃꯝ ꯍꯥꯏꯍꯜꯂꯅꯤ꯫ ꯍꯥꯏꯍꯜꯂꯀꯥꯟꯗ ꯏꯁ ꯏꯀ꯭ꯋꯦꯜ ꯇꯨ ꯑꯅꯤꯔꯛ ꯅꯝꯕꯒꯤ ꯍꯤꯁꯥꯞ ꯍꯣꯠꯂꯒ ꯑꯗꯣꯝꯅ ꯃꯦꯖꯤꯛꯁꯦ ꯌꯥꯝ ꯂꯥꯏꯅ ꯇꯧꯕ ꯌꯥꯏꯕ꯫ ꯁꯤꯅ ꯀꯣꯄꯤꯅꯤꯀꯣ ꯃꯌꯥꯝ꯫ ꯑꯗꯣ ꯃꯥꯒꯤꯁꯦ ꯁꯤꯒꯤ ꯀꯥꯜꯀꯨꯂꯦꯇꯔꯁꯤꯅ ꯇꯧꯕꯅꯦ ꯍꯥꯏꯕꯗꯤ ꯃꯌꯥꯝ ꯑꯗꯨꯝ ꯈꯪꯕꯤꯔꯝꯃꯅꯤ꯫ ꯃꯁꯥꯒꯤ ꯐꯣꯟꯗ ꯌꯥꯎꯔꯤꯕ ꯀꯥꯜꯀꯨꯂꯦꯇꯔꯒ ꯁꯤꯒ ꯃꯥꯟꯅꯗꯦꯀꯣ ꯃꯌꯥꯝ꯫ ꯁꯤꯗ ꯃꯥꯒꯤꯁꯨ ꯎꯕꯤꯔꯝꯃꯅꯤ꯫ ꯑꯗꯨꯅ ꯁꯤꯗꯩꯗ ꯀꯔꯝꯕ ꯇ꯭ꯔꯤꯛ ꯇꯧꯕꯅꯣ ꯍꯥꯏꯕꯗꯣ ꯑꯩ ꯃꯅꯨꯡꯗꯣ ꯌꯥꯝ ꯀꯨꯞꯅ ꯊꯤꯖꯤꯟꯗ꯭ꯔꯤ꯫ ꯑꯗꯨ ꯊꯤꯖꯤꯜꯂꯒꯕꯨꯗꯤ ꯈꯪꯒꯅꯤ꯫ ꯑꯗꯣ ꯍꯧꯖꯤꯛꯀꯤ ꯑꯣꯏꯅ ꯃꯌꯥꯝꯗ ꯇꯧꯕ ꯌꯥꯕ ꯃꯦꯖꯤꯛ ꯍꯥꯏꯇꯥꯔꯦꯅꯦꯀꯣ, ꯍꯧꯖꯤꯛ ꯍꯧꯖꯤꯛ ꯑꯗꯨꯝ ꯇꯧꯕ ꯌꯥꯕ, ꯁꯤ ꯀꯅꯥꯝꯇꯅ ꯈꯪꯉꯣꯏꯕꯀꯣ꯫ ꯗꯤꯖꯤꯠꯇꯣ ꯃꯥꯟꯅꯍꯟꯒ ꯂꯣꯏꯔꯦ, ꯀꯅꯥꯅ ꯁꯤ ꯍꯣꯠ ꯂꯩ ꯉꯝꯗꯣꯏꯅꯣ? ꯀꯥꯜꯀꯨꯂꯦꯇꯔ ꯄꯨꯊꯣꯛꯑ ꯍꯣꯠꯂꯣ ꯍꯥꯏꯕꯤꯔꯨꯔꯅꯨꯀꯣ ꯃꯌꯥꯝ꯫ ꯍꯥꯏꯗꯤ ꯑꯗꯣꯝꯁꯨ ꯀꯥꯜꯀꯨꯂꯦꯇꯔ ꯄꯨꯊꯣꯛꯑꯒ ꯍꯣꯠꯂꯣ, ꯁꯨꯍꯥꯅꯤ ꯁꯥꯍꯒꯤ ꯇꯥꯏꯞꯇ ꯅꯣꯏꯁꯨ ꯀꯥꯜꯀꯨꯂꯦꯇꯔ ꯄꯨꯊꯣꯛꯑꯒ ꯍꯣꯠꯂꯣꯗꯤ ꯍꯥꯏꯕꯤꯔꯨꯔꯅꯨ꯫ ꯑꯗꯨꯒ ꯁꯨꯃꯥꯏꯅ ꯌꯥꯝꯅ ꯃꯦꯖꯤꯛꯁꯦ ꯃꯌꯥꯝꯕꯨ ꯉꯛꯍꯟꯕ ꯌꯥꯏꯀꯣ꯫ ꯁꯤꯅꯤ ꯃꯥꯏꯟ ꯔꯤꯗꯤꯡ, ꯑꯩꯈꯣꯏꯒꯤ ꯃꯦꯖꯤꯛ ꯇ꯭ꯔꯤꯛ ꯇꯧꯔꯀꯥꯟꯗ ꯃꯥꯏꯟ ꯔꯤꯗꯤꯡ ꯇꯧꯕ, ꯑꯗꯒꯤ ꯒꯤꯃꯤꯛꯀꯤ ꯃꯇꯦꯡꯅ ꯃꯥꯏꯟ ꯔꯤꯗꯤꯡ ꯇꯧꯕ ꯍꯥꯏꯁꯦ, ꯄ꯭ꯔꯣꯞꯂꯦꯁ ꯃꯦꯟꯇꯦꯂꯤꯖꯝꯅꯦꯕꯀꯣ ꯁꯤꯒꯨꯝꯕꯁꯤꯅ꯫ ꯑꯗꯨꯅ ꯁꯤꯃ ꯂꯩꯔꯦ꯫ ꯑꯗꯨꯗꯤ ꯃꯌꯥꯝ, ꯉꯁꯤꯒꯤꯗꯤ ꯃꯇꯥꯡ ꯑꯁꯤꯗ ꯂꯣꯏꯁꯤꯟꯖꯔꯒꯦ꯫ ꯚꯤꯗꯤꯑꯣꯁꯦ ꯈꯤꯇꯪ ꯅꯨꯡꯉꯥꯏꯔꯒꯗꯤ ꯂꯥꯏꯛ ꯇꯧꯕꯤꯔꯝꯃꯣ, ꯑꯗꯨꯒ ꯑꯅꯧꯕ ꯏꯆꯤꯟ ꯏꯅꯥꯎꯁꯤꯡ ꯉꯁꯤ ꯈꯛꯇ ꯆꯦꯅꯦꯜ ꯑꯁꯤꯕꯨ ꯊꯦꯡꯅꯕꯤꯕ ꯌꯥꯎꯕꯤꯔꯒꯗꯤ ꯆꯦꯅꯦꯜ ꯑꯁꯤꯕꯨ ꯁꯕꯁꯀ꯭ꯔꯥꯏꯕ ꯇꯧꯁꯟꯕꯤꯌꯨ꯫ ꯀꯩꯅꯣꯗꯤ ꯃꯊꯪꯗꯁꯨ ꯑꯩ ꯁꯨꯃꯥꯏꯅ ꯃꯦꯖꯤꯛ ꯇꯧꯕ ꯂꯣꯏꯔꯀꯥꯟꯗ ꯔꯤꯚꯤꯜ ꯇꯧꯕ, ꯏꯁꯥꯒꯤ ꯃꯦꯖꯤꯛ ꯇꯧꯕ ꯂꯣꯏꯔꯀꯥꯟꯗ ꯇ꯭ꯌꯨꯇꯣꯔꯤꯌꯦꯜ ꯇꯧꯕ, ꯚꯤꯗꯤꯑꯣ ꯅꯨꯡꯉꯥꯏ ꯅꯨꯡꯉꯥꯏꯕ ꯃꯌꯥꯝ ꯄꯨꯖꯔꯛꯀꯦ꯫ ꯑꯩꯅ ꯃꯊꯪꯒꯤ ꯚꯤꯗꯤꯑꯣ ꯑꯞꯂꯣꯗ ꯇꯧꯔꯛꯄ ꯃꯇꯝꯗ ꯑꯗꯣꯝꯁꯨ ꯅꯣꯇꯤꯐꯤꯀꯦꯁꯟ ꯐꯪꯅꯕꯒꯤꯗꯃꯛꯇ ꯁꯕꯁꯀ꯭ꯔꯥꯏꯕ ꯇꯧꯕ ꯀꯥꯎꯕꯤꯒꯅꯨ꯫ ꯑꯗꯨꯗꯤ ꯑꯃꯨꯛꯀ ꯍꯟꯅ ꯈꯨꯔꯨꯝꯖꯔꯤ꯫